ꯏꯟꯗꯤꯌꯥꯒꯤ ꯔꯦꯁꯂꯔꯁꯤꯡꯅ ꯅ꯭ꯌꯨ ꯗꯦꯜꯂꯤꯗ ꯀꯧꯈꯤꯕ ꯄ꯭ꯔꯣꯇꯦꯁ ꯑꯗꯨ Youth Affairs and Sports Minister Anurag ꯊꯥꯀꯨꯔꯒ ꯋꯥꯔꯤ ꯁꯥꯟꯅꯔꯕ ꯃꯇꯨꯡꯗ ꯍꯟꯗꯣꯛꯈ꯭ꯔꯦ꯫ ꯑꯅꯨꯔꯥꯒ ꯊꯥꯀꯨꯔꯅ Wrestling Federation of India, WFIꯒꯤ ꯄ꯭ꯔꯦꯁꯤꯗꯦꯟꯠꯀꯤ ꯃꯊꯛꯇ ꯊꯤꯕ ꯍꯨꯝꯕꯒꯤ ꯊꯕꯛ ꯆꯠꯊꯒꯅꯤ ꯍꯥꯏꯅ ꯉꯔꯥꯡ ꯅꯨꯃꯤꯗꯥꯡ ꯊꯥꯖꯕ ꯄꯤꯔꯛꯂꯕ ꯃꯇꯨꯡꯗ ꯄ꯭ꯔꯣꯇꯦꯁ ꯑꯗꯨ ꯍꯟꯗꯣꯛꯈꯤꯕꯅꯤ꯫ ꯃꯤꯅꯤꯁꯇꯔꯅ ꯊꯤꯖꯤꯟꯅꯅꯕ ꯀꯃꯤꯇꯤ ꯑꯃ ꯁꯦꯝꯗꯨꯅ WFIꯒꯤ ꯃꯊꯛꯇ ꯋꯥꯀꯠꯂꯛꯈꯤꯕ ꯅꯠꯇꯕ ꯂꯝꯆꯠ ꯆꯠꯊꯕ, ꯁꯦꯟ-ꯊꯨꯝꯒꯤ ꯐꯤꯕꯝ ꯅꯨꯡꯉꯥꯏꯇꯕ ꯑꯃꯗꯤ ꯑꯦꯗꯃꯤꯅꯤꯁꯇ꯭ꯔꯦꯇꯤꯚꯀꯤ ꯅꯨꯡꯉꯥꯏꯇꯕꯁꯤꯡ ꯑꯁꯤ ꯆꯨꯝꯃꯤ ꯂꯥꯜꯂꯤ ꯍꯥꯏꯕꯗꯨ ꯊꯤꯗꯣꯛꯍꯟꯒꯅꯤ ꯍꯥꯏꯅ ꯐꯣꯡꯗꯣꯔꯛꯂꯤ꯫ ꯃꯍꯥꯛꯅ ꯑꯆꯨꯝꯕ ꯑꯗꯨ ꯆꯌꯣꯜ 4ꯒꯤ ꯃꯅꯨꯡꯗ ꯄꯨꯊꯣꯛꯂꯒꯅꯤ ꯍꯥꯏꯅ ꯊꯥꯖꯕ ꯄꯤꯕꯒ ꯂꯣꯏꯅꯅ WFIꯒꯤ ꯄ꯭ꯔꯦꯁꯤꯗꯦꯟꯠꯕꯨ ꯊꯤꯖꯤꯟꯕ ꯑꯁꯤ ꯂꯣꯏꯗ꯭ꯔꯤ ꯐꯥꯎꯕ WFIꯒꯤ ꯊꯕꯛꯁꯤꯡꯗꯒꯤ ꯂꯦꯞꯅꯅꯕ ꯑꯃꯗꯤ ꯊꯤꯖꯤꯟꯕ ꯑꯁꯤꯗ ꯀꯣꯑꯣꯄꯔꯦꯁꯟ ꯄꯤꯅꯅꯕ ꯈꯪꯍꯟꯈ꯭ꯔꯦ ꯍꯥꯏꯔꯤ꯫ ꯉꯁꯤ 51ꯁꯨꯕ ꯁ꯭ꯇꯦꯠꯍꯨꯗ ꯗꯦꯅ ꯂꯥꯛꯄꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯅꯤꯄꯨꯔ ꯃꯤꯌꯥꯝꯗ ꯌꯥꯏꯐ ꯄꯥꯎꯖꯦꯜ ꯄꯤꯔꯛꯂꯤ꯫ ꯅꯨꯃꯤꯠ ꯑꯁꯤꯅ ꯂꯥꯛꯄꯗ ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯈꯨꯗꯤꯡꯃꯛ ꯄꯨꯟꯁꯤꯟꯗꯨꯅ ꯂꯩꯕꯥꯛ ꯅꯤꯡꯕ, ꯀꯠꯊꯣꯛꯄ ꯑꯃꯗꯤ ꯊꯥꯖꯕ ꯑꯃꯒꯤ ꯃꯈꯥꯗ ꯆꯥꯎꯈꯠꯄꯒꯤ ꯂꯝꯕꯤꯗ ꯆꯪꯁꯤꯟꯃꯤꯟꯅꯔꯁꯤ ꯍꯥꯏꯅ ꯃꯍꯥꯛꯀꯤ ꯁꯣꯁꯤꯌꯦꯜ ꯃꯤꯗꯤꯌꯥ ꯑꯦꯀꯥꯎꯟꯗ ꯄꯥꯎꯖꯦꯜ ꯄꯤꯔꯛꯂꯤ꯫ All Manipur Working Journalist Unionꯒꯤ founder president Kangujam ꯃꯙꯨꯃꯪꯒꯣꯜ ꯁꯤꯡ ꯉꯔꯥꯡ ꯅꯨꯃꯤꯗꯥꯡ ꯑꯊꯦꯡꯕꯗ ꯂꯩꯈꯤꯗ꯭ꯔꯦ꯫ ꯃꯍꯥꯛꯅ ꯂꯩꯈꯤꯗꯕꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯑꯋꯥꯕ ꯐꯣꯡꯗꯣꯔꯛꯂꯤ꯫ ꯀꯦ ꯃꯙꯨꯃꯪꯒꯣꯜ, ꯀꯛꯋꯥ ꯂꯝꯗꯥꯏꯕꯨꯡꯗꯒꯤ ꯂꯩꯈꯤꯗ꯭ꯔꯕ ꯀꯥꯡꯉꯨꯖꯝ ꯒꯧꯔ ꯁꯤꯡ ꯑꯃꯗꯤ ꯂꯩꯈꯤꯗ꯭ꯔꯕꯤ ꯀꯥꯡꯉꯨꯖꯝ ꯑꯣꯡꯕꯤ ꯏꯕꯦꯝꯆꯥ ꯗꯦꯕꯤꯒꯤ ꯃꯆꯥꯅꯨꯄꯥꯅꯤ꯫ ꯃꯍꯥꯛ ꯅꯨꯃꯤꯠ ꯈꯔꯅꯤꯒꯤ ꯃꯃꯥꯡꯗꯒꯤ ꯖꯦꯅꯤꯝꯁ ꯍꯣꯁꯄꯤꯇꯥꯜꯗ ꯃꯁꯥꯒꯤ ꯑꯅꯥꯕ ꯑꯃꯗꯒꯤ ꯂꯥꯏꯀꯟꯅꯗꯨꯅ ꯂꯥꯛꯈꯤꯕꯅꯤ꯫ ꯉꯔꯥꯡ ꯅꯨꯃꯤꯗꯥꯡ ꯄꯨꯡ 11:30ꯔꯣꯝ ꯇꯥꯕ ꯃꯇꯝꯗ ꯃꯍꯥꯛ ꯂꯩꯈꯤꯗꯕꯅꯤ꯫ ꯃꯙꯨꯃꯪꯒꯣꯜ ꯀꯨꯝꯖꯥ 1944ꯒꯤ ꯑꯦꯄ꯭ꯔꯤꯜ 28ꯗ ꯀꯛꯋꯥ ꯂꯝꯗꯥꯏꯕꯨꯡꯗ ꯄꯣꯛꯈꯤꯕꯅꯤ꯫ ꯃꯍꯥꯛ ꯀꯨꯝꯖꯥ 1974ꯗꯒꯤ ꯏꯪ 2002 ꯐꯥꯎꯕ ꯄ꯭ꯔꯖꯥꯇꯟꯇ꯭ꯔ ꯗꯦꯜꯂꯤꯒꯤ ꯑꯦꯗꯤꯇꯔ ꯑꯣꯏꯔꯝꯈꯤ꯫ ꯏꯪ 2002ꯗꯒꯤ ꯏꯪ 2007 ꯐꯥꯎꯕ ISTVꯒꯤ ꯅ꯭ꯌꯨꯁ ꯑꯦꯗꯤꯇꯔ ꯑꯣꯏꯔꯝꯈꯤ꯫ ꯃꯍꯥꯛꯅ ꯍꯤꯡꯂꯤꯉꯩ ꯃꯇꯝꯗ ꯇꯣꯉꯥꯟ ꯇꯣꯉꯥꯟꯕ ꯂꯥꯏꯔꯤꯛ ꯀꯌꯥ ꯐꯣꯡꯂꯝꯈꯤꯕꯒ ꯂꯣꯏꯅꯅ ꯄꯥꯎꯒꯤ ꯂꯝꯗ ꯑꯦꯋꯥꯔꯗ ꯀꯌꯥ ꯐꯪꯈꯤ꯫ ꯏꯝꯐꯥꯜ ꯋꯦꯁ꯭ꯠ ꯀꯃꯥꯟꯗꯣ ꯑꯃꯗꯤ ꯑꯁꯥꯝ ꯔꯥꯏꯐꯜꯁꯀꯤ ꯑꯄꯨꯟꯕ ꯇꯤꯝ ꯑꯃꯅ ꯉꯔꯥꯡ ꯅꯨꯃꯤꯗꯥꯡ ꯂꯝꯐꯦꯜ ꯄꯨꯂꯤꯁ ꯁ꯭ꯇꯦꯁꯟꯒꯤ ꯃꯅꯨꯡ ꯆꯟꯕ ꯂꯥꯡꯒꯣꯜ ꯇꯔꯨꯡꯗ ꯆꯠꯊꯈꯤꯕ ꯑꯣꯄꯔꯦꯁꯟꯗ ꯅꯣꯡꯃꯩ ꯑꯃꯗꯤ ꯕꯣꯝꯒꯤ ꯃꯆꯥꯛꯁꯤꯡ ꯐꯥꯒꯠꯄ ꯉꯝꯈ꯭ꯔꯦ꯫ ꯔꯤꯄꯕ꯭ꯂꯤꯛ ꯗꯦꯒꯤ ꯃꯥꯡꯑꯣꯏꯅꯅ ꯄꯥꯝꯗꯕ ꯊꯧꯗꯣꯛ ꯊꯣꯛꯇꯅꯕ ꯆꯦꯛꯁꯤꯟ ꯊꯧꯔꯥꯡ ꯂꯧꯈꯠꯄꯒꯤ ꯊꯕꯛ ꯑꯃ ꯑꯣꯏꯅ ꯉꯔꯥꯡ ꯅꯨꯃꯤꯗꯥꯡ ꯄꯨꯡ 7 ꯈꯔ ꯍꯦꯜꯂꯛꯄ ꯑꯗꯨꯋꯥꯏꯗꯒꯤ ꯂꯥꯡꯒꯣꯜ ꯇꯔꯨꯡꯒꯤ ꯑꯀꯣꯏꯕꯗ ꯑꯣꯄꯔꯦꯁꯟ ꯆꯠꯊꯈꯤꯕꯅꯤ꯫ ꯃꯤ ꯂꯩꯅꯗꯕ ꯌꯨꯝ ꯑꯃꯗ ꯊꯤꯕ ꯍꯨꯝꯕꯒꯤ ꯊꯕꯛ ꯆꯠꯊꯕ ꯑꯗꯨꯗ 7.65 mmꯒꯤ ꯀꯥꯞꯄ ꯌꯥꯔꯤꯕ ꯅꯣꯡꯃꯩ ꯃꯔꯨ 50 ꯔꯣꯝ ꯑꯃꯗꯤ 7.6 mmꯒꯤ ꯅꯣꯡꯃꯩ ꯃꯔꯨ 30 ꯔꯣꯝ, ꯅꯣꯡꯃꯩ ꯑꯃ ꯑꯃꯗꯤ ꯕꯣꯝꯒꯤ ꯃꯆꯥꯛꯁꯤꯡ ꯐꯥꯒꯠꯄ ꯉꯝꯈꯤ ꯍꯥꯏꯔꯤ꯫ ꯔꯤꯄꯕ꯭ꯂꯤꯛ ꯗꯦ 2023ꯒ ꯅꯛꯁꯤꯜꯂꯛꯄꯒ ꯏꯔꯣꯏꯅꯅ ꯊꯣꯛꯍꯟꯅꯤꯡꯗꯕ ꯊꯧꯗꯣꯛꯁꯤꯡꯗꯒꯤ ꯆꯦꯛꯁꯤꯟ ꯊꯧꯔꯥꯡ ꯂꯧꯈꯠꯄ ꯑꯣꯏꯅ ꯉꯁꯤ ꯑꯌꯨꯛ CDO Thoubal ꯑꯃꯗꯤ ꯍꯩꯔꯣꯛ ꯄꯨꯂꯤꯁꯀꯤ ꯇꯤꯝ ꯑꯃꯅ ꯍꯩꯔꯣꯛ ꯆꯤꯡꯗꯣꯜ ꯄꯥꯔꯠ 2ꯒꯤ ꯑꯀꯣꯏꯕꯗ ꯊꯤꯕ ꯍꯨꯝꯕꯒꯤ ꯊꯕꯛ ꯆꯠꯊꯈ꯭ꯔꯦ꯫ SP ꯊꯧꯕꯥꯜꯒꯤ ꯃꯤꯠꯌꯦꯡ ꯃꯈꯥꯗ OC ꯍꯩꯔꯣꯛꯅ ꯂꯨꯆꯤꯡꯗꯨꯅ ꯆꯠꯊꯈꯤꯕ ꯊꯤꯕ ꯍꯨꯝꯕꯒꯤ ꯊꯕꯛ ꯑꯗꯨ ꯑꯌꯨꯛꯀꯤ ꯄꯨꯡ 5:30ꯗꯒꯤ ꯑꯌꯨꯛꯀꯤ ꯄꯨꯡ 7 ꯐꯥꯎꯕ ꯆꯠꯊꯈꯤ꯫ ꯌꯨꯝꯊꯣꯡ 80 ꯆꯪꯗꯨꯅ ꯊꯤꯕ ꯍꯨꯝꯕꯒꯤ ꯊꯕꯛ ꯆꯠꯊꯈꯤ꯫ ꯑꯐꯥ ꯑꯄꯨꯟ ꯌꯥꯎꯈꯤꯗꯦ꯫ Q33, Q43, Q44, Q36 ꯑꯃꯗꯤ ꯅꯝꯕꯣꯜ ꯄꯨꯂꯤꯁꯀꯤ ꯇꯤꯝ ꯑꯃꯅꯁꯨ ꯃꯦꯀꯣꯂꯥ ꯑꯃꯗꯤ ꯃꯩꯇ꯭ꯔꯝꯗꯁꯨ ꯊꯤꯕ ꯍꯨꯝꯕꯒꯤ ꯊꯕꯛ ꯆꯠꯊꯈꯤ꯫ ꯑꯌꯨꯛꯀꯤ ꯄꯨꯡ 6ꯀ ꯃꯤꯅꯤꯠ 10ꯗꯒꯤ ꯆꯠꯊꯈꯤꯕ ꯑꯗꯨꯅ ꯑꯌꯨꯛꯀꯤ ꯄꯨꯡ 7ꯀ ꯃꯤꯅꯤꯠ 20 ꯐꯥꯎꯕ ꯆꯠꯊꯈꯤ꯫ ꯌꯨꯝꯊꯣꯡ 50ꯒꯤ ꯃꯤꯑꯣꯏꯁꯤꯡ ꯁꯛ ꯈꯪꯗꯣꯛꯈꯤ, ꯑꯐꯥ ꯑꯄꯨꯟ ꯌꯥꯎꯈꯤꯗꯦ꯫ ꯍꯧꯈꯤꯕ ꯄꯨꯡ 24ꯗ ꯏꯟꯗꯤꯌꯥꯗ ꯅꯧꯅ ꯃꯤꯑꯣꯏ 130 ꯀꯣꯚꯤꯗ ꯄꯣꯖꯤꯇꯤꯚ ꯑꯣꯏꯔꯦ꯫ ꯂꯥꯏꯅꯥ ꯑꯁꯤꯅ ꯃꯔꯝ ꯑꯣꯏꯔꯒ ꯃꯤꯑꯣꯏ ꯑꯃ ꯂꯩꯈꯤꯗ꯭ꯔꯦ꯫ ꯐꯒꯠꯂꯛꯄꯒꯤ ꯆꯥꯡ ꯆꯥꯗ 98.81 ꯑꯣꯏꯔꯤ꯫ ꯑꯄꯨꯟꯕ ꯀꯟꯐꯔꯝ ꯀꯦꯁꯅ 4,46,91,791 ꯌꯧꯈ꯭ꯔꯦ꯫ ꯑꯦꯛꯇꯤꯚ ꯀꯦꯁꯅ 1,940ꯗ ꯍꯟꯊꯔꯛꯂꯦ꯫ ꯂꯥꯏꯅꯥ ꯑꯁꯤꯅ ꯃꯔꯝ ꯑꯣꯏꯔꯒ ꯂꯩꯈꯤꯗꯕ ꯃꯤꯒꯤ ꯃꯁꯤꯡꯅ 5,30,730ꯅꯤ꯫ ꯂꯥꯏꯅꯥ ꯑꯁꯤꯗꯒꯤ ꯅꯥꯕ ꯐꯗꯨꯅ ꯗꯤꯁꯆꯥꯔꯖ ꯇꯧꯈꯤꯕ ꯃꯤꯒꯤ ꯃꯁꯤꯡꯅ 4,41,49,111ꯅꯤ꯫ ꯂꯥꯏꯅꯥ ꯑꯁꯤꯗꯒꯤ ꯉꯥꯛꯊꯣꯛꯅꯕ ꯚꯦꯛꯁꯤꯟ ꯀꯥꯞꯊꯣꯛꯈꯤꯕ ꯑꯄꯨꯟꯕ ꯃꯤꯒꯤ ꯃꯁꯤꯡꯅ 2,20,22,000 ꯍꯦꯟꯈ꯭ꯔꯦ꯫ ꯃꯥꯂꯦꯝꯒꯤ ꯑꯣꯏꯅ ꯀꯣꯚꯤꯗ ꯂꯥꯏꯆꯠꯅ ꯈ꯭ꯋꯥꯏꯗꯒꯤ ꯍꯦꯟꯅ ꯁꯣꯛꯍꯜꯂꯕ ꯂꯩꯕꯥꯛꯁꯤꯡꯒꯤ ꯃꯅꯨꯡꯗ USAꯅ ꯑꯍꯥꯟꯕ, ꯏꯟꯗꯤꯌꯥꯅ ꯑꯅꯤꯁꯨꯕ ꯑꯃꯗꯤ ꯐ꯭ꯔꯥꯟꯁꯅ ꯑꯍꯨꯝꯁꯨꯕꯗ ꯂꯩꯔꯤ꯫ ꯑꯋꯥꯡ ꯅꯣꯡꯄꯣꯛ ꯁ꯭ꯇꯦꯠꯀꯤ ꯑꯣꯏꯅ ꯑꯁꯥꯝꯅ ꯑꯍꯥꯟꯕ, ꯃꯤꯖꯣꯔꯥꯝꯅ ꯑꯅꯤꯁꯨꯕ ꯑꯃꯗꯤ ꯃꯅꯤꯄꯨꯔꯅ ꯑꯍꯨꯝꯁꯨꯕꯗ ꯂꯩꯔꯤ꯫